ꯌꯦꯡꯃꯤꯟꯅꯁꯤ ꯑꯣꯁꯤꯟ ꯍꯥꯏꯕꯗꯤ ꯁꯃꯟꯗꯔ ꯑꯁꯤ ꯀꯌꯥꯝ ꯂꯨꯕꯒꯦ ꯍꯥꯏꯕꯗꯣ꯫ ꯈꯜꯂꯣ ꯃꯗꯨꯗꯤ ꯑꯗꯣꯝ ꯑꯁꯤ ꯁꯃꯟꯗꯔ ꯃꯄꯥꯜꯗꯒꯤ ꯁꯃꯟꯗꯔ ꯏꯁꯤꯡ ꯃꯅꯨꯡꯗ ꯀꯨꯝꯊꯔꯦ ꯍꯥꯏꯅ꯫ ꯃꯗꯨꯗꯤ ꯃꯤꯇꯔ 10 ꯂꯨꯔꯛꯂꯕ ꯃꯇꯨꯡꯗ 1 ꯑꯦꯠꯃꯣꯁꯐꯦꯔꯤꯛ ꯄ꯭ꯔꯦꯁꯔꯃꯨꯛ ꯍꯛꯆꯥꯡꯗ ꯐꯥꯎꯕ ꯍꯧꯔꯛꯀꯅꯤ꯫ 214 ꯃꯤꯇꯔ ꯂꯨꯔꯛꯂꯒꯗꯤ ꯑꯗꯨꯒꯨꯝꯕ ꯃꯐꯝꯗ ꯌꯧꯔꯛꯂꯒꯅꯤ, ꯃꯗꯨꯗꯤ verified record of deepest free dive without any equipment, ꯃꯗꯨꯗꯤ ꯃꯤꯑꯣꯏꯕꯅ ꯈꯨꯠꯂꯥꯏ ꯑꯃꯠꯇ ꯁꯤꯖꯤꯟꯅꯗꯅ ꯈ꯭ꯋꯥꯏꯗꯒꯤ ꯂꯨꯅ ꯁꯃꯟꯗꯔ ꯏꯁꯤꯡ ꯃꯅꯨꯡꯗ ꯂꯨꯞꯄ ꯉꯝꯕ ꯍꯥꯏꯅ꯫ 828 ꯃꯤꯇꯔꯃꯨꯛ ꯂꯨꯈ꯭ꯔꯒꯗꯤ ꯄ꯭ꯔꯤꯊꯤꯕꯤꯒꯤ ꯈ꯭ꯋꯥꯏꯗꯒꯤ ꯋꯥꯡꯕ ꯕꯤꯜꯗꯤꯡ ꯕꯨꯔꯖ ꯈꯂꯤꯐꯥꯃꯨꯛ ꯌꯧꯅ ꯂꯨꯈ꯭ꯔꯒꯅꯤ꯫ ꯃꯗꯨꯒꯤ ꯃꯇꯨꯡ ꯃꯤꯇꯔ 1000ꯃꯨꯛ ꯂꯨꯔꯛꯂꯒꯗꯤ ꯅꯨꯡꯁꯥ ꯃꯉꯥꯜ ꯌꯧꯕ ꯐꯪꯂꯔꯣꯏ ꯏꯁꯤꯡ ꯃꯅꯨꯡ ꯑꯗꯨꯗ꯫ ꯑꯗꯨꯕꯨ ꯍꯧꯖꯤꯛ ꯁꯃꯟꯗꯔꯒꯤ ꯑꯔꯨꯕ 10% ꯃꯨꯛꯇ ꯌꯧꯔꯤ꯫ ꯃꯗꯨꯒꯤ ꯃꯇꯨꯡ 1220 ꯃꯤꯇꯔꯃꯨꯛ ꯂꯨꯔꯛꯂꯒꯗꯤ ꯄ꯭ꯔꯤꯊꯤꯕꯤꯗ ꯈ꯭ꯋꯥꯏꯗꯒꯤ ꯂꯨꯅ ꯂꯨꯞꯄ ꯉꯝꯕ ꯃꯤꯂꯤꯇꯔꯤ ꯁꯕꯃꯦꯔꯤꯟꯁ ꯎꯕ ꯐꯪꯒꯅꯤ꯫ 3800 ꯃꯤꯇꯔꯃꯨꯛ ꯂꯨꯔꯛꯂꯒꯅ ꯎꯕ ꯐꯪꯒꯅꯤ ꯇꯤꯇꯥꯅꯤꯛ ꯖꯍꯥꯖꯀꯤ ꯑꯇꯦꯛꯄ ꯁꯔꯨꯛ ꯑꯗꯨ꯫ ꯑꯗꯨꯒꯤ ꯍꯦꯛ ꯃꯊꯛꯇ ꯎꯕ ꯐꯪꯒꯅꯤ ꯗꯤ ꯑꯣꯁꯤꯟ ꯒꯦꯠ ꯇꯤꯇꯥꯟ ꯁꯕꯃꯔꯁꯤꯕꯜꯒꯤ ꯑꯇꯦꯛꯄ ꯁꯔꯨꯛ ꯑꯗꯨ꯫ ꯉꯁꯤ ꯐꯥꯎꯕ ꯈ꯭ꯋꯥꯏꯗꯒꯤ ꯂꯨꯕ ꯃꯤꯑꯣꯏꯕꯅ ꯈꯪꯕ ꯉꯝꯕ ꯁꯔꯨꯛ ꯑꯁꯤꯅ 10,935 ꯃꯤꯇꯔꯃꯨꯛ ꯂꯨꯏ ꯑꯃꯁꯨꯡ ꯃꯁꯤꯒꯤ ꯄꯣꯏꯟꯠ ꯑꯁꯤꯒꯤ ꯃꯃꯤꯡ ꯆꯦꯂꯦꯟꯖꯔ ꯗꯤꯞ ꯀꯧꯏ꯫ ꯀꯔꯤꯒꯨꯝꯕ ꯃꯥꯎꯟꯠ ꯑꯦꯚꯔꯦꯁ ꯑꯁꯤ ꯃꯊꯛ ꯃꯈꯥ ꯑꯣꯟꯊꯣꯛꯅꯔꯒ ꯁꯃꯟꯗꯔ ꯃꯅꯨꯡꯗ ꯂꯨꯞꯁꯤꯜꯂꯒꯁꯨ, ꯃꯁꯤꯒꯤ ꯆꯦꯂꯦꯟꯖꯔ ꯗꯤꯞ ꯑꯁꯤꯒꯤ ꯃꯔꯛꯇ ꯀꯤꯂꯣꯃꯤꯇꯔ 2ꯃꯨꯛꯀꯤ ꯒꯦꯞ ꯂꯩꯒꯅꯤ꯫ ꯁꯃꯟꯗꯔ ꯑꯁꯤ ꯌꯥꯝꯅ ꯉꯛꯄ ꯃꯐꯝ ꯑꯃꯅꯤ ꯑꯃꯁꯨꯡ ꯉꯁꯤ ꯐꯥꯎꯕ ꯃꯤꯑꯣꯏꯕꯅ ꯁꯃꯟꯗꯔ ꯑꯁꯤꯒꯤ ꯃꯇꯥꯡꯗ ꯂꯣꯏꯅ ꯑꯦꯛꯁꯄ꯭ꯂꯣꯔ ꯍꯥꯏꯕꯗꯤ ꯊꯤꯗꯣꯛꯄ ꯉꯝꯗ꯭ꯔꯤ꯫